बेसिक ट्रिक है। एक तो लाइक और शेयर ठोक दीजिए महाकाल का, दबा के लाइक और शेयर ठोक दीजिए। 5000 लौंडे दिख जाना चाहिए। ये 4000 के लिए मैं यहाँ पे नहीं खड़ा हूँ। पूरा साल मेहनत करता हूँ आपके लिए बेटा। ऐसा नहीं चलेगा, ऐसा नहीं चलेगा। लाइक ठोकिए दबा के, लाइक ठोकिए। ꯌꯦꯡꯉꯣ ꯑꯗꯣ, ꯍꯧꯖꯤꯛ ꯀꯣꯜ ꯇꯧꯔꯁꯦꯕ, ꯀꯣꯜ ꯄ꯭ꯔꯦꯡꯛ ꯇꯧꯔꯁꯦꯕ, ꯈꯟꯅ ꯍꯧꯒꯦ ꯌꯦꯡꯉꯣ꯫ ꯉꯥꯏꯍꯥꯛ ꯈꯟꯅꯕ ꯇꯣꯄꯤꯛꯁꯦ ꯑꯣꯏꯔꯦ, ꯑꯩꯈꯣꯏ ꯉꯁꯤ ꯀꯣꯜ ꯇꯧꯁꯜꯂꯒ ꯃꯉꯣꯟꯗ ꯈꯟꯅ ꯍꯧꯗꯣꯏꯅꯦꯕ꯫ ꯑꯗꯨ ꯌꯦꯡꯉꯁꯤ, ꯉꯥꯏꯈꯣ, ꯐꯣꯟ ꯇꯧꯈꯤꯒꯦ꯫ ꯇꯥꯎ ꯃꯌꯥꯝ, ꯍꯧꯖꯤꯛ ꯑꯩꯈꯣꯏ ꯀꯣꯜ ꯇꯧꯈꯤꯒꯦ, ꯊꯥꯡꯒꯠꯄ ꯌꯦꯡꯈꯤꯒꯦ꯫ ꯀꯩ ꯇꯧꯔꯤꯁꯦ? ꯃꯌꯥꯝ ꯉꯥꯏꯈꯣ, ꯀꯛꯑꯒ꯫ ꯀꯛꯑ ꯇꯧꯁꯤ꯫ ꯃꯥꯏꯁꯦ ꯅꯦꯠꯋꯥꯔꯛ ꯐꯠꯇ꯭ꯔ ꯃꯥꯜꯂꯤ ꯃꯌꯥꯝ꯫ ꯗꯤꯁꯇꯥꯔꯕ ꯌꯥꯝ ꯑꯣꯏꯌꯦ꯫ ꯀꯩꯅꯣ ꯇꯧꯔꯤꯁꯦ? ꯑꯅꯥ ꯄꯥꯏꯔ ꯃꯥꯜꯂꯦ꯫ आपके द्वारा डायल किया गया नंबर नेटवर्क कवरेज क्षेत्र ꯃꯌꯥꯝ, ꯉꯔꯥꯡ ꯇꯧꯒꯦ ꯇꯧꯕꯅꯤꯗꯣ, ꯉꯔꯥꯡꯗꯤ ꯅꯦꯠꯋꯥꯔꯛ ꯂꯩꯇꯅ ꯇꯧꯕ ꯐꯪꯗ꯭ꯔꯦ꯫ ꯑꯗꯣ ꯉꯁꯤ ꯇꯧꯔꯁꯤ ꯃꯌꯥꯝ꯫ ꯅꯣꯏ ꯂꯩꯀꯥꯏꯗ ꯑꯩ ꯃꯔꯝꯗ ꯊꯣꯛꯆꯜꯂꯤꯗꯣ ꯀꯔꯤꯒꯤꯅꯣ ꯍꯥꯏꯕ? ꯀꯅꯥꯗ ꯊꯣꯛꯆꯜꯂꯒꯦ? ꯅꯪꯒꯤ ꯃꯃꯤꯡꯗꯣ ꯑꯩ ꯈꯪꯗꯅ ꯑꯩ ꯀꯃꯥꯏꯅ ꯍꯥꯏꯗꯣꯏꯒꯦ? ꯑꯔꯦ, ꯅꯪ ꯈꯪꯉꯤ, ꯅꯪ ꯈꯪ ꯈꯪꯅ ꯑꯗꯨꯃꯥꯏꯅ ꯇꯧꯔꯤꯗꯣ ꯀꯩꯒꯤꯅꯣ ꯍꯥꯏꯕ? ꯑꯩ ꯈꯪꯉꯦ, ꯍꯥ? ꯑꯩ ꯈꯪꯉꯦ, ꯑꯩ ꯅꯪ ꯀꯃꯥꯏꯅ ꯈꯪꯗꯣꯏꯒꯦ? ꯅꯪ ꯃꯃꯤꯡꯗꯣ ꯍꯥꯏꯔꯒ ꯑꯩꯅ ꯑꯩ ꯈꯪꯗꯣꯏꯗꯣ꯫ ꯅꯪ ꯈꯪꯗ꯭ꯔꯣ ꯑꯩꯉꯣꯟꯗ? ꯅꯪꯒꯤꯁꯨ ꯃꯤꯡ ꯑꯃꯗꯤ ꯊꯝꯃꯝꯒꯅꯤ, ꯆꯦ ꯍꯦꯇꯨꯝ ꯂꯧꯔꯥꯝꯕ ꯄꯣꯏꯟꯗꯅ ꯃꯃꯤꯡꯗꯤ ꯀꯩꯅꯣ ꯍꯥꯏꯕ? ꯑꯩ ꯃꯤꯡꯔꯣ? ꯑꯩ ꯃꯤꯡꯁꯦ ꯃꯤꯡꯑꯣꯏ ꯀꯧꯔꯤ꯫ हिपोक्रेसी की भी सीमा होती है। ꯃꯤꯡꯑꯣꯏ ꯀꯧꯔꯤ꯫ ꯑꯗꯨꯗꯤ ꯑꯩ ꯑꯁꯤ ꯃꯤꯡꯁꯦ ꯖꯤꯕꯣꯟꯒꯤ ꯇꯥꯖꯗ꯭ꯔꯤ꯫ ꯑꯩꯅ ꯂꯩꯀꯥꯏꯗ ꯁꯤꯒꯤ ꯃꯤꯡꯁꯤꯒꯤ ꯃꯃꯤꯡꯗ ꯑꯩ ꯊꯣꯛꯆꯟꯕꯁꯨ ꯂꯩꯇꯦ꯫ ꯅꯠꯇꯦ, ꯅꯠꯇꯦ, ꯅꯪ ꯊꯣꯛꯆꯟꯕꯅꯤ ꯑꯗꯣ ꯑꯩꯅ ꯇꯥꯏꯅꯤ, ꯅꯪ ꯃꯤꯉꯣꯟꯗ ꯊꯣꯛꯆꯜꯂꯤ ꯈꯣꯠꯆꯜꯂꯤ ꯍꯥꯏꯔꯒ꯫ ꯑꯩꯅ ꯊꯣꯛꯆꯜꯂꯕꯗ ꯅꯪ ꯄ꯭ꯔꯃꯥꯟ ꯄꯨꯔꯛꯑꯣ ꯍꯥꯏꯔꯤꯅ ꯅꯪ? ꯑꯩ ꯌꯨꯝ ꯇꯝꯅ ꯂꯥꯛꯑꯣ, ꯄ꯭ꯔꯃꯥꯟ ꯄꯨꯔꯒ ꯂꯥꯛꯑꯣ, ꯑꯩꯅ ꯊꯣꯛꯆꯜꯂꯦꯅ꯫ ꯑꯗꯣ ꯅꯌꯨꯝꯗ ꯂꯥꯛꯎꯔꯣ? ꯅꯌꯨꯝꯗ ꯂꯥꯛꯎꯔꯣ? ꯅꯌꯨꯝꯗ ꯂꯥꯛꯎꯔꯣ? ꯐꯤꯗꯥ ꯄꯥꯛꯑ ꯇꯧꯅ ꯊꯥꯒꯦ꯫ ꯅꯪ ꯀꯅꯥꯅꯣ? ꯅꯪꯒꯤ ꯅꯃꯤꯡꯗꯨꯁꯨ ꯍꯥꯏꯔꯛꯑꯣ꯫ ꯑꯩꯒꯤ ꯌꯨꯝꯗ ꯃꯤꯁꯛ ꯈꯪꯗꯕ ꯃꯤꯗꯤ ꯆꯪꯍꯜꯂꯣꯏ꯫ ꯍꯧꯖꯤꯛ ꯀꯣꯔꯣꯅꯥ ꯃꯇꯝꯅꯤ꯫ ꯍꯧꯖꯤꯛ ꯀꯣꯔꯣꯅꯥ ꯃꯇꯝꯅꯤ, ꯂꯣꯛꯗꯥꯎꯟ ꯃꯇꯝꯅꯤ, ꯁꯔꯀꯥꯔꯅꯀꯣ ꯀꯣꯔꯣꯅꯥ ꯃꯇꯝꯅꯤ, ꯃꯤ ꯑꯣꯏꯅ ꯂꯩꯕ, ꯃꯤ ꯑꯣꯏꯅ ꯑꯔꯦ꯫ ꯐꯝꯕ ꯂꯥꯛꯑꯦ꯫ ꯑꯠꯆꯥ꯫ ꯑꯗꯨꯕꯨ ꯑꯩꯗꯤ ꯀꯩꯅꯣ ꯂꯥꯛꯑꯗꯤ ꯅꯉꯣꯟꯗ ꯚꯦꯟ ꯄꯨꯔꯒ ꯂꯥꯛꯇꯣꯔꯅꯤ꯫ ꯀꯣꯟꯅ ꯇꯥꯃꯣꯒ ꯚꯦꯟ ꯄꯨꯔꯒ ꯀꯣꯟꯅ ꯂꯥꯛꯀꯦꯔꯥ, ꯇ꯭ꯔꯛ ꯄꯨꯔ ꯂꯥꯛꯀꯦꯔꯥ, ꯇ꯭ꯔꯦꯟ ꯄꯨꯔ, ꯑꯩ ꯁꯨꯃꯥꯡ ꯇꯥꯅ ꯇ꯭ꯔꯦꯟ ꯄꯨꯔ ꯂꯥꯛꯀꯦꯔꯥ, ꯃꯃꯤꯡꯗꯣ ꯀꯩꯅꯣ ꯍꯥꯏꯔꯣ꯫ ꯀꯣꯟꯅ ꯑꯩ ꯂꯥꯛꯄ ꯊꯣꯛꯑꯗꯤ ꯅꯪ ꯀꯣꯟꯅ ꯇꯥꯃꯣ ꯀꯧ ꯂꯥꯛꯈꯤꯅꯦꯕ꯫ ꯇꯥꯃꯣ ꯀꯧꯒꯦꯔꯥ, ꯏꯄꯥ ꯀꯧꯒꯦꯔꯥ, ꯏꯄꯨ ꯀꯧꯒꯦꯔꯥ, ꯏꯇꯩ ꯀꯧꯒꯦꯔꯥ, ꯖꯍꯥꯖ ꯀꯧꯒꯦ꯫ ꯑꯩ ꯀꯅꯥꯅꯣ ꯑꯗꯨ ꯈꯪꯉꯛꯄꯗꯗꯤ ꯅꯣꯏ ꯂꯩꯔꯔꯣꯏ ꯃꯐꯝꯗ꯫ ꯀꯔꯤ, ꯑꯩꯈꯣꯏ ꯃꯊꯛꯇ ꯅꯣꯏ ꯌꯧꯔꯗ꯭ꯔꯣ? ꯈꯪꯗꯦ, ꯌꯧꯕꯁꯨ ꯌꯥꯏ꯫ ꯑꯩꯈꯣꯏ ꯃꯊꯛꯇ ꯌꯧꯕ ꯌꯥꯏ, ꯗꯦꯃꯣꯟ, ꯅꯪꯅꯗꯤ, ꯑꯣ, ꯑꯩꯈꯣꯏ ꯆꯨꯝꯗ ꯕꯣꯝ ꯊꯥꯗꯔꯛꯅ ꯑꯩꯈꯣꯏ ꯄꯣꯛꯈꯥꯏꯅꯔ ꯃꯊꯛꯇ ꯌꯧꯗꯣꯔꯦ꯫ ꯑꯗꯣ ꯊꯥꯗꯔ ꯂꯣꯏꯔꯦ ꯀꯩꯅꯣ꯫ ꯅꯪ ꯑꯗꯨꯛ ꯌꯥꯝꯅ ꯑꯆꯧꯕ ꯃꯤ ꯑꯣꯏꯔꯗꯤ ꯃꯃꯤꯡꯗꯣ ꯇꯥꯅꯤꯡꯉꯤꯅꯦ꯫ ꯇꯥꯃꯣ ꯀꯧꯔꯁꯨ ꯀꯧꯒꯦ, ꯃꯃꯤꯡꯗꯣ ꯇꯥꯅꯤꯡꯉꯤꯅꯦ꯫ समझ रहे हो? समझ रहे हो आप? समझ रहे हो ना? Please always wear face wash and use hand sanitizer because corona disease is a very, very dangerous city, and always keep social distinguish. Romeo, save me! Please like, share and subscribe my video, guys.